ꯅꯥꯒꯥꯂꯦꯟꯒꯤ ꯋꯥꯈꯥꯗ ꯂꯩꯕ IMꯒꯤ ꯀꯦꯝꯞ ꯊꯨꯒꯥꯏꯈ꯭ꯔꯦ꯫ ꯅꯥꯒꯥꯂꯦꯟꯒꯤ ꯋꯥꯈꯥ ꯗꯤꯁꯇ꯭ꯔꯤꯛꯀꯤ ꯃꯅꯨꯡ ꯆꯟꯅ ꯂꯩꯕ ꯔꯤꯌꯥ ꯖꯦꯅꯔꯦꯜ ꯃꯦꯟꯀꯤꯔꯣꯡꯗ ꯁꯥꯔꯝꯕ NSCN-IMꯒꯤ ꯀꯦꯝꯞ ꯑꯃ ꯁꯦꯀ꯭ꯌꯨꯔꯤꯇꯤ ꯐꯣꯔꯁ ꯑꯃꯗꯤ ꯁ꯭ꯇꯦꯠ ꯄꯨꯂꯤꯁ ꯑꯅꯤꯅ ꯊꯨꯒꯥꯏꯈ꯭ꯔꯦ꯫ PRO HQ I GAR Ndꯒꯤ ꯊꯥꯗꯣꯔꯛꯄ ꯆꯦꯔꯣꯜ ꯑꯃꯅ ꯍꯥꯏ, NSCN-IM camp ꯊꯨꯒꯥꯏꯈꯤꯕꯒ ꯂꯣꯏꯅꯅ ꯀꯦꯝꯞ ꯑꯗꯨꯗꯒꯤ ꯀꯦꯗꯔ ꯃꯔꯤꯁꯨ ꯐꯥꯒꯠꯈꯤ ꯑꯃꯗꯤ AK rifles ꯃꯔꯤ, M16 rifle ꯑꯃ, 3 ꯔꯥꯎꯟꯒꯤ 9 MM ꯄꯤꯁꯇꯣꯜ ꯑꯃ, 7.62 MMꯒꯤ ꯂꯥꯏꯚ ꯔꯥꯎꯟ 446, ꯄꯥꯎꯆ 12 ꯑꯃꯗꯤ ꯃꯤꯂꯤꯇꯔꯤ ꯌꯨꯅꯤꯐꯣꯔꯝ ꯄꯤꯌꯔ 76 ꯔꯤꯀꯣꯚꯔ ꯇꯧꯔꯦ꯫ ꯐꯥꯔꯕ NSCN-IMꯒꯤ ꯀꯦꯗꯔ ꯃꯔꯤꯒ ꯂꯣꯏꯅꯅ ꯔꯤꯀꯣꯚꯔ ꯇꯧꯔꯕ ꯄꯣꯠꯂꯝꯁꯤꯡ ꯋꯥꯈꯥ ꯗꯤꯁꯇ꯭ꯔꯤꯛꯀꯤ ꯕꯨꯟꯗꯥꯔꯤ ꯄꯨꯂꯤꯁ ꯁ꯭ꯇꯦꯁꯟꯗ ꯃꯈꯥ ꯇꯥꯕ ꯑꯦꯛꯁꯟ ꯂꯧꯈꯠꯅꯕꯒꯤꯗꯃꯛ ꯈꯨꯠꯁꯤꯟꯅꯈ꯭ꯔꯦ ꯍꯥꯏꯅ ꯐꯣꯡꯗꯣꯔꯛꯂꯤ꯫ ꯇꯣꯀꯤꯌꯣ ꯑꯣꯂꯦꯝꯄꯤꯛꯇ ꯃꯦꯗꯜ ꯂꯧꯔꯛꯈ꯭ꯔꯕꯁꯤꯡ ꯂꯦꯝꯅ ꯐ꯭ꯂꯥꯏꯠ ꯇꯣꯡꯕꯒꯤ ꯑꯣꯐꯔ ꯄꯤꯈ꯭ꯔꯦ꯫ ꯒꯣ ꯐꯥꯔꯁ ꯑꯃꯗꯤ ꯁ꯭ꯇꯥꯔ ꯑꯦꯌꯔ ꯑꯅꯤꯅ ꯇꯣꯀꯤꯌꯣ ꯑꯣꯂꯦꯝꯄꯤꯛꯇ ꯃꯦꯗꯜ ꯂꯧꯔꯛꯈ꯭ꯔꯕ ꯏꯟꯗꯤꯌꯟ ꯑꯦꯊꯂꯦꯠ ꯇꯔꯨꯛ ꯑꯃꯗꯤ ꯅꯨꯄꯥꯒꯤ ꯍꯣꯀꯤ ꯇꯤꯝꯕꯨ ꯃꯈꯣꯏꯒꯤ ꯐ꯭ꯂꯥꯏꯠꯇ ꯂꯦꯝꯅ ꯆꯠꯊꯣꯛ ꯆꯠꯁꯤꯟ ꯇꯧꯅꯕꯒꯤ ꯑꯣꯐꯔ ꯄꯤꯈ꯭ꯔꯦ꯫ ꯃꯃꯥꯡꯗ ꯒꯣ ꯑꯦꯌꯔ ꯍꯥꯏꯅ ꯈꯪꯅꯔꯝꯕ ꯒꯣ ꯐꯥꯔꯁꯅ ꯚꯥꯔꯠꯀꯤ ꯍꯣꯀꯤ ꯇꯤꯝꯒꯤ ꯁꯥꯟꯅꯔꯣꯏ ꯌꯥꯎꯅ ꯃꯦꯗꯜ ꯐꯪꯂꯛꯂꯕ ꯑꯦꯊꯂꯦꯠꯁꯤꯡ ꯆꯍꯤ 5ꯒꯤ ꯑꯣꯏꯅ ꯐ꯭ꯔꯤ ꯇꯤꯀꯦꯠ ꯑꯗꯨ ꯄꯤꯔꯒꯅꯤ ꯍꯥꯏꯅ ꯐꯣꯡꯗꯣꯛꯈꯤꯕꯅꯤ꯫ ꯑꯣꯂꯦꯝꯄꯤꯛꯇ ꯚꯥꯔꯠꯅ ꯃꯦꯗꯜ ꯇꯔꯦꯠ ꯂꯧꯔꯛꯄꯒꯤ ꯅꯨꯡꯉꯥꯏꯕ ꯐꯣꯡꯗꯣꯛꯄ ꯑꯣꯏꯅ ꯆꯍꯤ 5 ꯍꯥꯏꯕꯗꯤ 2025 ꯐꯥꯎꯕ ꯒꯣ ꯐꯥꯔꯁ ꯁꯦꯛꯇꯔ ꯑꯃ ꯍꯦꯛꯇꯗ ꯐ꯭ꯔꯤ ꯇ꯭ꯔꯦꯚꯦꯜ ꯇꯧꯕꯒꯤ ꯑꯣꯐꯔ ꯑꯁꯤ ꯄꯤꯕꯅꯤ꯫ ꯂꯣꯏꯅꯅ ꯚꯥꯔꯠꯀꯤ ꯁꯤꯇꯤ 13ꯗ ꯄꯥꯏꯔꯤꯕ ꯁ꯭ꯇꯥꯔ ꯑꯦꯌꯔꯅ ꯑꯣꯂꯦꯝꯄꯤꯛ ꯆꯦꯝꯄꯤꯌꯟꯁꯤꯡꯕꯨ ꯄꯨꯟꯁꯤ ꯆꯨꯞꯄꯒꯤ ꯑꯣꯏꯅ ꯐ꯭ꯔꯤꯗ ꯆꯠꯊꯣꯛ ꯆꯠꯁꯤꯟ ꯇꯧꯍꯜꯂꯒꯅꯤ ꯍꯥꯏꯅ ꯐꯣꯡꯗꯣꯛꯈꯤ꯫ ꯍꯧꯖꯤꯛ ꯄꯥꯡꯊꯣꯛꯂꯤꯕ ꯑꯣꯂꯦꯝꯄꯤꯛ ꯑꯁꯤꯗ ꯚꯥꯔꯠꯅ ꯒꯣꯜ ꯃꯦꯗꯜ ꯑꯃ, ꯁꯤꯜꯚꯔ ꯃꯦꯗꯜ ꯑꯅꯤ ꯑꯃꯗꯤ ꯕ꯭ꯔꯣꯟꯖ ꯃꯦꯗꯜ ꯃꯔꯤ ꯐꯪꯂꯛꯈ꯭ꯔꯦ꯫ ꯏꯟꯗꯤꯒꯣꯅꯁꯨ ꯑꯣꯂꯦꯝꯄꯤꯛꯇ ꯚꯥꯔꯠꯀꯤ ꯑꯣꯏꯅ ꯑꯍꯥꯟꯕ ꯒꯣꯜ ꯃꯦꯗꯜ ꯂꯧꯔꯛꯈ꯭ꯔꯕ ꯖꯦꯚꯂꯤꯟ ꯊ꯭ꯔꯣ ꯅꯤꯔꯥꯖ ꯆꯣꯄ꯭ꯔꯥꯕꯨ ꯆꯍꯤ 1ꯒꯤ ꯑꯣꯏꯅ ꯐ꯭ꯔꯤ ꯇ꯭ꯔꯦꯚꯦꯜꯒꯤ ꯑꯣꯐꯔ ꯄꯤꯈ꯭ꯔꯕꯅꯤ꯫ ꯑꯣꯂꯦꯝꯄꯤꯛ ꯃꯦꯗꯂꯤꯁ ꯑꯗꯨꯗꯤ ꯃꯤꯔꯥꯕꯥꯏ ꯆꯅꯨ, ꯋꯦꯠ ꯂꯤꯐꯇꯔ, PV Sindhu, badminton, Lovlina Borgohain, boxing, ꯅꯨꯄꯥꯒꯤ ꯍꯣꯀꯤ ꯇꯤꯝ, ꯔꯕꯤ ꯀꯨꯃꯥꯔ ꯗꯥꯍꯤꯌꯥ, ꯔꯦꯁꯂꯤꯡ, ꯕꯖꯔꯪ ꯄꯤꯅꯤꯌꯥ, ꯔꯦꯁꯂꯤꯡ ꯑꯃꯗꯤ ꯒꯣꯜ ꯃꯦꯗꯂꯤꯁ ꯅꯤꯔꯥꯖ ꯆꯣꯄ꯭ꯔꯥ, ꯖꯦꯚꯂꯤꯟ ꯊ꯭ꯔꯣꯅꯤ꯫ CM agriculture minister ꯊꯥꯒꯠꯄ ꯐꯣꯡꯗꯣꯔꯛꯂꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯅꯨꯄꯨꯔꯅ ꯊꯥ ꯑꯁꯤꯒꯤ 11ꯗꯒꯤ ꯀꯨꯝꯕꯤ ACꯒꯤ ꯂꯧꯃꯤꯁꯤꯡꯗ ꯍꯥꯔ ꯌꯦꯟꯒꯅꯤ ꯍꯥꯏꯅ ꯂꯦꯞꯂꯝꯕ ꯑꯗꯨ ꯑꯦꯒ꯭ꯔꯤꯀꯜꯆꯔ ꯃꯤꯅꯤꯁꯇꯔ ꯑꯣꯏꯅꯥꯝ ꯂꯨꯈꯣꯏꯅ DC ꯕꯤꯁꯅꯨꯄꯨꯔꯅ ꯑꯀꯟꯕ ꯌꯥꯊꯪ ꯇꯥꯎꯊꯔꯛꯄꯗꯒꯤ ꯀꯨꯝꯕꯤ ACꯒꯤ ꯌꯨꯔꯤꯌꯥ ꯍꯥꯔ ꯀꯨꯝꯕꯤ ꯕꯖꯥꯔ ꯌꯧꯅ ꯊꯤꯟꯗꯨꯅ ꯌꯦꯟꯅꯅꯕ ꯍꯥꯏꯔꯛꯄꯗꯒꯤ ꯍꯌꯦꯡ ꯀꯨꯝꯕꯤ ꯕꯖꯥꯔꯗ ꯌꯦꯜꯂꯒꯅꯤ꯫ ꯂꯧꯃꯤ ꯃꯤꯌꯥꯝꯒꯤ ꯋꯥꯀꯠ ꯇꯥꯕꯤꯕ ꯑꯃꯗꯤ ꯑꯋꯥꯕ ꯎꯕꯤꯕꯒꯤꯗꯃꯛ ꯃꯅꯤꯄꯨꯔꯒꯤ CM Biren ꯑꯃꯁꯨꯡ ꯑꯦꯒ꯭ꯔꯤꯀꯜꯆꯔ ꯃꯤꯅꯤꯁꯇꯔ ꯑꯣꯏꯅꯥꯝ ꯂꯨꯈꯣꯏ ꯊꯥꯒꯠꯄ ꯐꯣꯡꯗꯣꯔꯛꯂꯤ꯫ ꯁꯨꯡꯁꯣꯏ ꯁꯣꯏꯗꯅ ꯂꯧꯃꯤꯁꯤꯡꯗ ꯌꯨꯔꯤꯌꯥ ꯌꯧꯍꯟꯕꯤꯌꯨ, ꯏꯞꯁꯥ꯫ ꯍꯧꯖꯤꯛ ꯍꯧꯖꯤꯛ ꯑꯣꯏꯔꯤꯕ ꯍꯥꯔ ꯐꯪꯗꯕꯒꯤ ꯋꯥꯊꯣꯛꯁꯤ ꯂꯩꯉꯥꯛꯅ ꯑꯉꯝꯕ ꯊꯥꯛꯇ ꯍꯣꯠꯅꯕꯤꯗꯨꯅ ꯂꯧꯃꯤ ꯏꯆꯤꯜ ꯏꯅꯥꯎꯁꯤꯡꯒꯤꯗꯃꯛ ꯑꯊꯨꯕ ꯃꯇꯝꯗ ꯃꯊꯧ ꯇꯥꯔꯤꯕ ꯍꯥꯔ ꯌꯨꯔꯤꯌꯥꯁꯤꯡ ꯁꯣꯏꯗꯅ ꯑꯔꯥꯏꯕ ꯃꯑꯣꯡꯗ ꯂꯧꯃꯤ ꯏꯆꯤꯜ ꯏꯅꯥꯎꯁꯤꯡꯒꯤ ꯈꯨꯠꯇ ꯌꯧꯍꯟꯕꯤꯌꯨ ꯍꯥꯏꯅ ꯏꯞꯁꯥꯒꯤ ꯆꯦꯔꯣꯜ ꯑꯃꯅ ꯑꯥꯄꯤꯜ ꯇꯧꯔꯛꯂꯤ꯫ ꯆꯦꯔꯣꯜ ꯑꯁꯤꯅ ꯍꯥꯏ, ꯍꯧꯖꯤꯛ ꯍꯧꯖꯤꯛ ꯃꯅꯤꯄꯨꯔꯗꯁꯨ ꯀꯣꯚꯤꯗꯀꯤ ꯂꯥꯏꯅꯥ ꯂꯥꯏꯆꯠ ꯑꯁꯤꯅ ꯃꯔꯝ ꯑꯣꯏꯔꯒ ꯃꯤꯁꯤ ꯃꯤꯅꯥ ꯀꯌꯥ ꯌꯥꯎꯗꯨꯅ ꯂꯝꯗꯝ ꯑꯁꯤꯒꯤ ꯃꯤꯌꯥꯝꯅꯁꯨ ꯑꯋꯥ ꯑꯅꯥ ꯀꯌꯥ ꯈꯥꯡꯗꯨꯅ ꯂꯥꯏꯅꯥ ꯂꯥꯏꯆꯠ ꯑꯁꯤꯗꯒꯤ ꯑꯆꯧꯕ ꯆꯩꯊꯦꯡ ꯑꯃ ꯃꯥꯌꯣꯛꯅꯗꯨꯅ ꯂꯩꯔꯤꯕꯅꯤ꯫ ꯑꯣꯏꯔꯛꯂꯤꯕ ꯑꯔꯨꯕ ꯐꯤꯕꯝ ꯑꯁꯤꯗ ꯂꯩꯉꯥꯛꯅꯁꯨ ꯃꯤꯌꯥꯝꯒꯤꯗꯃꯛ ꯑꯉꯝꯕ ꯊꯥꯛꯇ ꯍꯣꯠꯅꯗꯨꯅ ꯇꯣꯇꯦꯜ ꯂꯣꯛꯗꯥꯎꯟ, ꯀꯥꯔꯐ꯭ꯌꯨꯅꯆꯤꯡꯕ ꯂꯥꯎꯊꯣꯛꯇꯨꯅ ꯍꯣꯠꯅꯔꯤ꯫ ꯃꯤꯌꯥꯝꯅꯁꯨ ꯃꯍꯧꯁꯥꯒꯨꯝ ꯐ꯭ꯔꯤ ꯃꯨꯚꯃꯦꯟꯠ ꯇꯧꯕ ꯌꯥꯗꯕꯒꯤ ꯑꯆꯧꯕ ꯈꯨꯗꯣꯡꯆꯥꯗꯕ ꯑꯃꯁꯨ ꯃꯥꯌꯣꯛꯅꯔꯤꯕꯅꯤ꯫ ꯐꯤꯕꯝ ꯑꯁꯤꯗ ꯍꯧꯖꯤꯛꯇꯤ ꯈ꯭ꯋꯥꯏꯗꯒꯤ ꯋꯥꯔꯤꯕꯁꯤ ꯀꯅꯥꯅꯣ ꯍꯥꯏꯔꯒꯗꯤ ꯂꯝꯗꯝ ꯑꯁꯤꯒꯤ ꯂꯧꯃꯤ ꯏꯆꯤꯜ ꯏꯅꯥꯎꯁꯤꯡ ꯑꯁꯤ ꯑꯣꯏꯔꯦ꯫ ꯀꯨꯝꯁꯤ ꯆꯍꯤꯒꯤ ꯑꯣꯏꯅ ꯅꯣꯡ ꯂꯤꯛꯅ ꯇꯥꯕꯅ ꯃꯔꯝ ꯑꯣꯏꯔꯒ ꯃꯅꯤꯄꯨꯔꯒꯤ ꯂꯧꯐꯝ ꯑꯌꯥꯝꯕꯗ ꯂꯧ ꯄꯥꯟꯕ ꯌꯥꯗꯗꯨꯅ ꯐꯤꯕꯝ ꯁꯣꯛꯅ ꯂꯩꯔꯤꯕ ꯂꯧꯐꯝ ꯑꯌꯥꯝꯕꯁꯤ ꯂꯩꯉꯥꯛꯅꯁꯨ ꯅꯤꯡꯊꯤꯅ ꯈꯪꯂꯕꯅꯤ, ꯎꯔꯕꯅꯤ, ꯊꯦꯡꯅꯔꯕꯅꯤ꯫ ꯀꯨꯝꯒꯤ ꯅꯣꯡꯅ ꯂꯤꯛꯅ ꯇꯥꯕꯗꯒꯤ ꯏꯁꯤꯡ ꯋꯥꯠꯇꯨꯅ ꯂꯩꯔꯤꯕ ꯂꯧꯐꯝ ꯑꯌꯥꯝꯕ ꯑꯁꯤ ꯂꯧꯄꯨ ꯃꯁꯥ ꯃꯁꯥꯅ ꯂꯩꯉꯥꯛꯀꯤ ꯅꯠꯇ꯭ꯔꯒ ꯗꯤꯄꯥꯔꯠꯃꯦꯟꯠꯀꯤ ꯃꯥꯏꯀꯩꯗꯒꯤ ꯒꯥꯏꯗꯂꯥꯏꯟ ꯑꯃꯠꯇ ꯌꯥꯎꯗꯅ ꯂꯧꯃꯤ ꯃꯁꯥ ꯃꯁꯥꯅ ꯑꯉꯝꯕ ꯋꯥꯈꯜ ꯂꯧꯁꯤꯡ ꯎꯄꯥꯏ ꯄꯨꯊꯣꯛꯇꯨꯅ ꯀꯨꯝ ꯀꯥꯡꯗꯅꯕ ꯂꯧ ꯄꯥꯟꯅꯅꯕ ꯋꯥꯅ ꯑꯉꯝꯕ ꯊꯥꯛꯇ ꯍꯣꯠꯅꯔꯤ꯫ ꯑꯁꯨꯛ ꯋꯥꯅ ꯂꯝꯗꯝ ꯑꯁꯤꯒꯤ ꯂꯧꯃꯤꯁꯤꯡꯅ ꯍꯣꯠꯅꯔꯤꯕꯁꯤꯒꯤ ꯃꯔꯛ ꯑꯁꯤꯗ ꯍꯥꯔ ꯐꯪꯗꯕꯒꯤ ꯑꯆꯧꯕ ꯆꯩꯊꯦꯡ ꯑꯃꯃꯨꯛ ꯃꯥꯌꯣꯛꯅꯍꯜꯂꯦ ꯍꯥꯏꯔꯤ꯫ ꯇꯃꯦꯡꯂꯣꯡꯗ ꯁꯃꯨ ꯁꯤꯖꯤꯟꯅꯗꯨꯅ ꯃꯦꯗꯤꯀꯦꯜ ꯇꯤꯝꯒꯤ ꯒꯥꯔꯤ ꯆꯤꯡꯈꯠꯈ꯭ꯔꯦ꯫ ꯇꯃꯦꯡꯂꯣꯡ ꯗꯤꯁꯇ꯭ꯔꯤꯛꯀꯤ ꯇꯥꯃꯩ ꯁꯕ ꯗꯤꯕꯤꯖꯟꯒꯤ ꯃꯅꯨꯡ ꯆꯟꯅ ꯂꯩꯕ ꯀꯥꯗꯤ ꯈꯨꯜꯗ ꯂꯩꯉꯥꯛꯀꯤ ꯃꯦꯗꯤꯀꯦꯜ ꯇꯤꯝꯅ ꯀꯣꯚꯤꯗ ꯚꯦꯛꯁꯤꯅꯦꯁꯟ ꯑꯃꯗꯤ ꯑꯦꯋꯦꯔꯅꯦꯁꯀꯤꯗꯃꯛ ꯆꯠꯄꯗ ꯂꯝꯕꯤꯗ ꯒꯥꯔꯤ ꯄꯨꯊꯈꯤꯕꯗꯒꯤ ꯁꯃꯨ ꯁꯤꯖꯤꯟꯅꯗꯨꯅ ꯒꯥꯔꯤꯁꯤꯡ ꯑꯗꯨꯕꯨ ꯆꯤꯡꯈꯠꯇꯨꯅ ꯃꯇꯦꯡ ꯄꯥꯡꯈ꯭ꯔꯦ꯫ ꯇꯃꯦꯡꯂꯣꯡꯗꯒꯤ ꯐꯪꯕ ꯄꯥꯎ ꯑꯁꯤꯅ ꯍꯥꯏ, ꯍꯧꯈꯤꯕ ꯆꯌꯣꯜ ꯈꯔ ꯑꯁꯤꯗ ꯅꯣꯡ ꯂꯦꯞꯇꯅ ꯆꯨꯕꯗꯒꯤ ꯇꯃꯦꯡꯂꯣꯡꯒꯤ ꯂꯝꯕꯤ ꯑꯌꯥꯝꯕ ꯐꯤꯕꯝ ꯌꯥꯝꯅ ꯁꯣꯛꯅ ꯂꯩꯔꯤ꯫ ꯑꯁꯤꯒꯨꯝꯕ ꯐꯤꯕꯝ ꯑꯁꯤꯗ ꯇꯥꯃꯩ ꯁꯕ ꯗꯤꯕꯤꯖꯟꯒꯤ ꯌꯥꯝꯅ ꯃꯅꯨꯡ ꯍꯟꯖꯤꯟꯕꯗ ꯂꯩꯕ ꯀꯥꯗꯦ ꯈꯨꯜꯗ ꯀꯣꯚꯤꯗ ꯚꯦꯛꯁꯤꯅꯦꯁꯟ ꯑꯃꯗꯤ ꯑꯦꯋꯦꯔꯅꯦꯁ ꯄ꯭ꯔꯣꯒ꯭ꯔꯥꯝ ꯄꯥꯡꯊꯣꯛꯅꯕ ꯍꯧꯈꯤꯕ ꯁꯒꯣꯜꯁꯦꯜ ꯅꯨꯃꯤꯠꯇ ꯇꯥꯃꯩꯒꯤ SDO ꯌꯥꯎꯕ ꯃꯦꯗꯤꯀꯦꯜ ꯇꯤꯝ ꯑꯃ ꯆꯪꯁꯤꯟꯈꯤ꯫ ꯂꯝꯕꯤ ꯐꯠꯇꯕꯅ ꯃꯔꯝ ꯑꯣꯏꯗꯨꯅ ꯒꯥꯔꯤꯁꯤꯡ ꯑꯗꯨ ꯄꯨꯊꯗꯨꯅ ꯆꯪꯕ ꯉꯝꯗꯅ ꯂꯩꯕꯗꯒꯤ ꯃꯐꯝꯗꯨꯗ ꯂꯩꯕ ꯁꯥꯃꯨ ꯁꯤꯖꯤꯟꯅꯗꯨꯅ ꯒꯥꯔꯤꯁꯤꯡ ꯑꯗꯨꯕꯨ ꯆꯤꯡꯈꯠꯇꯨꯅ ꯂꯝꯕꯤꯒꯤ ꯐꯠꯇꯕ ꯃꯄꯥ ꯂꯥꯟꯊꯣꯛꯄꯤꯈꯤ ꯍꯥꯏꯔꯤ꯫ ꯃꯨꯝꯕꯥꯏꯒꯤ ꯔꯦꯜꯋꯦ ꯁ꯭ꯇꯦꯁꯟ ꯑꯍꯨꯝ ꯑꯃꯗꯤ ꯑꯃꯤꯇꯥꯚ ꯕꯆꯆꯟꯒꯤ ꯌꯨꯝꯗ ꯕꯣꯝ ꯊꯝꯈ꯭ꯔꯦ ꯍꯥꯏꯅ ꯀꯤꯍꯜꯂꯛꯈ꯭ꯔꯦ꯫ ꯃꯨꯝꯕꯥꯏꯒꯤ ꯇꯣꯉꯥꯟ ꯇꯣꯉꯥꯟꯕ ꯃꯐꯝ ꯃꯔꯤꯗ ꯕꯣꯝꯁꯤꯡ ꯊꯝꯈ꯭ꯔꯦ ꯍꯥꯏꯅ ꯉꯔꯥꯡ ꯅꯨꯃꯤꯗꯥꯡ ꯋꯥꯏꯔꯝ ꯇꯦꯂꯤꯐꯣꯟ ꯇꯧꯗꯨꯅ ꯀꯤꯍꯜꯂꯛꯈ꯭ꯔꯕꯒꯤ ꯇꯨꯡꯗ ꯃꯨꯝꯕꯥꯏ ꯄꯨꯂꯤꯁꯅ ꯃꯤꯑꯣꯏ ꯑꯅꯤ ꯐꯥꯈ꯭ꯔꯦ꯫ ꯍꯥꯏꯔꯤꯕ ꯃꯐꯝꯁꯤꯡ ꯑꯗꯨꯗ ꯕꯣꯝꯁꯤꯡ ꯊꯝꯂꯝꯂꯦ ꯍꯥꯏꯕꯒꯤ ꯃꯁꯛ ꯈꯪꯗꯕ ꯑꯃꯅ ꯇꯧꯔꯛꯄ ꯇꯦꯂꯤꯐꯣꯟ ꯑꯃ ꯄꯨꯂꯤꯁꯅ ꯐꯪꯕꯗꯒꯤ ꯃꯨꯝꯕꯥꯏꯒꯤ ꯃꯔꯨꯑꯣꯏꯕ ꯔꯦꯜꯋꯦ ꯁ꯭ꯇꯦꯁꯟ ꯑꯍꯨꯝ ꯑꯃꯁꯨꯡ ꯕꯣꯂꯤꯋꯨꯗ ꯃꯦꯒꯥ ꯁ꯭ꯇꯥꯔ ꯑꯃꯤꯇꯥꯚ ꯕꯆꯆꯟꯒꯤ ꯕꯪꯒ꯭ꯂꯣ ꯑꯗꯨꯗ ꯁꯦꯀ꯭ꯌꯨꯔꯤꯇꯤ ꯀꯟꯈꯠꯍꯟꯈꯤ ꯍꯥꯏꯅ ꯑꯣꯐꯤꯁꯤꯌꯦꯜ ꯑꯃꯅ ꯍꯥꯏꯈꯤ꯫ ꯏꯔꯥꯏ ꯅꯨꯃꯤꯗꯥꯡ ꯄꯨꯡ 8ꯒ ꯃꯤꯅꯤꯠ 53 ꯔꯣꯝ ꯇꯥꯕꯗ ꯃꯨꯝꯕꯥꯏ ꯄꯨꯂꯤꯁꯀꯤ ꯃꯔꯨꯑꯣꯏꯕ ꯀꯟꯇ꯭ꯔꯣꯜ ꯔꯨꯝ ꯑꯗꯨꯅ ꯇꯦꯂꯤꯐꯣꯟ ꯑꯗꯨ ꯐꯪꯈꯤ꯫ ꯃꯗꯨꯗ ꯇꯦꯂꯤꯐꯣꯟ ꯇꯧꯔꯛꯂꯤꯕ ꯃꯤꯑꯣꯏ ꯑꯗꯨꯅ ꯆꯇ꯭ꯔꯄꯇꯤ ꯁꯤꯕꯥꯖꯤ ꯃꯍꯥꯔꯥꯖ ꯇꯔꯃꯤꯅꯁ, CSMT, ꯕꯥꯏꯀꯨꯂꯥ, ꯗꯥꯗꯥꯔ ꯔꯦꯜꯋꯦ ꯁ꯭ꯇꯦꯁꯟꯁꯤꯡ ꯑꯃꯁꯨꯡ ꯖꯥꯍꯨꯗꯥ ꯑꯦꯛꯇꯔ ꯑꯃꯤꯇꯥꯚ ꯕꯆꯆꯟꯒꯤ ꯕꯪꯒ꯭ꯂꯣꯗ ꯕꯣꯝꯁꯤꯡ ꯊꯝꯂꯝꯂꯦ ꯍꯥꯏꯔꯛꯈꯤ ꯍꯥꯏꯅ ꯄꯨꯂꯤꯁ ꯑꯣꯐꯤꯁꯤꯌꯦꯜ ꯑꯗꯨꯅ ꯍꯥꯏꯈꯤ꯫ ꯇꯦꯂꯤꯐꯣꯟ ꯑꯗꯨ ꯐꯪꯕꯗꯒꯤ Government Railway Police, Railway Protection Forceꯅ bomb detection and disposal squad, dog squadꯁꯤꯡ ꯑꯃꯁꯨꯡ ꯃꯐꯝꯗꯨꯒꯤ ꯄꯨꯂꯤꯁ ꯄꯥꯔꯁꯣꯅꯦꯜꯒ ꯂꯣꯏꯅꯅ ꯍꯥꯏꯔꯤꯕ ꯃꯐꯝꯁꯤꯡ ꯑꯗꯨꯗ ꯊꯨꯅꯃꯛ ꯆꯪꯁꯤꯟꯈꯤ ꯑꯃꯁꯨꯡ ꯊꯤꯕ ꯍꯨꯝꯕꯒꯤ ꯊꯕꯛ ꯆꯪꯁꯤꯟꯈꯤ꯫ ꯑꯗꯨꯕꯨ ꯍꯧꯖꯤꯛ ꯐꯥꯎꯕꯗ ꯍꯥꯏꯔꯤꯕ ꯃꯐꯝꯁꯤꯡ ꯑꯗꯨꯗ ꯀꯔꯤꯒꯨꯝꯕ ꯆꯤꯡꯅꯅꯤꯡꯉꯥꯏ ꯑꯣꯏꯕ ꯑꯃꯠꯇ ꯐꯪꯗ꯭ꯔꯦ꯫ ꯑꯗꯨꯕꯨ ꯃꯐꯝ ꯑꯗꯨꯗ ꯄꯨꯂꯤꯁ ꯐꯣꯔꯁ ꯃꯇꯤꯛ ꯆꯥꯅ ꯊꯝꯈ꯭ꯔꯦ ꯍꯥꯏꯅ ꯃꯍꯥꯛꯅ ꯍꯥꯏꯈꯤ꯫ ꯃꯗꯨ ꯀꯤꯍꯟꯅꯅꯕ ꯇꯧꯔꯛꯄ ꯐꯥꯒꯤ ꯑꯃꯅꯤ ꯍꯥꯏꯅ ꯄꯨꯂꯤꯁꯅ ꯁ꯭ꯇꯦꯠꯃꯦꯟ ꯑꯃꯗ ꯐꯣꯡꯗꯣꯛꯈꯤ꯫ ꯑꯀꯥꯂꯤ ꯅꯍꯥ ꯂꯨꯆꯤꯡꯕ ꯀꯥꯞꯇꯨꯅ ꯍꯥꯠꯈ꯭ꯔꯦ꯫ ꯄꯟꯖꯥꯕꯀꯤ ꯃꯣꯍꯥꯂꯤ ꯗꯤꯁꯇ꯭ꯔꯤꯛꯇ ꯀꯦꯃꯦꯔꯥꯗ ꯃꯃꯤ ꯇꯥꯍꯧꯈꯤꯕ ꯁꯥꯊꯤꯕ ꯃꯤꯍꯥꯠ ꯑꯃꯗ ꯉꯁꯤ ꯑꯌꯨꯛ ꯑꯀꯥꯂꯤ ꯗꯥꯜꯒꯤ ꯌꯨꯊ ꯋꯤꯡꯒꯤ ꯂꯨꯆꯤꯡꯕ ꯑꯃ ꯀꯥꯞꯇꯨꯅ ꯍꯥꯠꯈ꯭ꯔꯦ꯫ ꯗꯤꯁꯇ꯭ꯔꯤꯛ ꯑꯗꯨꯒꯤ ꯃꯇꯥꯎꯔ ꯃꯥꯔꯀꯦꯠꯇ ꯃꯍꯥꯛꯀꯤ ꯁ꯭ꯄꯣꯔꯠꯁ ꯌꯨꯇꯤꯂꯤꯇꯤ ꯚꯦꯍꯤꯀꯜ XUVꯒꯤ ꯃꯅꯨꯡꯗ ꯃꯍꯥꯛꯅ ꯍꯦꯛ ꯐꯝꯊꯒꯦ ꯇꯧꯕꯗ ꯃꯥꯏꯈꯨꯝ ꯎꯞꯄ ꯑꯦꯇꯦꯀꯔ ꯃꯔꯤꯒꯤ ꯃꯅꯨꯡꯗꯒꯤ ꯑꯅꯤꯅ ꯃꯉꯣꯟꯗ ꯍꯟꯅ ꯍꯟꯅ ꯅꯣꯡꯃꯩꯅ ꯀꯥꯞꯂꯛꯈꯤ꯫ ꯃꯐꯝ ꯑꯗꯨꯗ ꯈꯤꯜꯂꯤꯕ CCTV ꯑꯃꯗ ꯊꯧꯗꯣꯛ ꯄꯨꯝꯕꯗꯨꯒꯤ ꯃꯃꯤ ꯇꯥꯍꯧꯈꯤ ꯑꯃꯁꯨꯡ ꯅꯣꯡꯃꯩ ꯀꯥꯞꯄꯁꯤꯡ ꯑꯗꯨꯅ ꯕꯤꯀꯤ ꯍꯥꯏꯅꯁꯨ ꯈꯪꯅꯕ ꯃꯍꯩꯔꯣꯏ ꯂꯨꯆꯤꯡꯕ ꯑꯗꯨꯒꯤꯗꯃꯛ ꯉꯥꯏꯗꯨꯅ ꯂꯩꯔꯤꯕ ꯑꯗꯨꯁꯨ ꯎꯠꯂꯤ꯫ ꯃꯤꯁꯇꯔ ꯃꯤꯙꯨ ꯈꯦꯔꯥꯅ ꯄ꯭ꯔꯣꯄꯔꯇꯤ ꯗꯤꯂꯔ ꯑꯃꯒꯤ ꯑꯣꯐꯤꯁꯇ ꯆꯠꯅꯕ ꯃꯐꯝ ꯑꯗꯨꯗ ꯂꯥꯛꯈꯤꯕꯅꯤ꯫ ꯃꯍꯥꯛꯀꯤ ꯈꯥꯝꯂꯤꯕ ꯒꯥꯔꯤ ꯑꯗꯨꯗ ꯃꯍꯥꯛꯅ ꯍꯦꯛ ꯐꯝꯊꯕꯒ ꯃꯤꯑꯣꯏꯁꯤꯡ ꯑꯗꯨꯅ ꯅꯣꯡꯃꯩ ꯀꯥꯞꯄ ꯍꯧꯔꯛꯈꯤ꯫ ꯃꯗꯨꯗꯒꯤ ꯃꯍꯥꯛꯄꯨ ꯄꯥꯟꯗꯅꯕ ꯆꯦꯟꯕ ꯇꯥꯈꯤ꯫ ꯃꯉꯣꯟꯗ ꯅꯣꯡꯃꯩ ꯃꯔꯨ 20ꯂꯣꯝ ꯀꯥꯞꯈꯤ ꯑꯃꯁꯨꯡ ꯅꯣꯡꯃꯩꯅ ꯁꯣꯛꯄꯗꯒꯤ ꯃꯍꯥꯛ ꯁꯤꯈꯤ ꯍꯥꯏꯅ ꯄꯨꯂꯤꯁꯅ ꯍꯥꯏꯈꯤ꯫ ꯇꯨꯄꯤꯁꯤꯡ ꯑꯃꯁꯨꯡ ꯐꯦꯁ ꯃꯥꯁꯛꯁꯤꯡ ꯂꯣꯏꯅ ꯎꯞꯄ ꯃꯤꯑꯣꯏꯁꯤꯡ ꯑꯗꯨꯅ ꯀꯥꯔ ꯑꯃꯗ ꯃꯐꯝ ꯑꯗꯨꯗꯒꯤ ꯆꯦꯟꯈꯤ꯫ ꯑꯣꯄꯣꯖꯤꯁꯟ ꯑꯀꯥꯂꯤ ꯗꯜꯒꯤ ꯃꯦꯝꯕꯔ ꯃꯤꯁꯇꯔ ꯃꯤꯙꯨ ꯈꯦꯔꯥ ꯄꯟꯖꯥꯕ ꯌꯨꯅꯤꯚꯔꯁꯤꯇꯤꯒꯤ ꯑꯀꯟꯕ ꯃꯍꯩꯔꯣꯏ ꯂꯨꯆꯤꯡꯕ ꯑꯃꯁꯨꯅꯤ꯫ ꯃꯍꯥꯛ ꯄꯥꯔꯇꯤꯒꯤ Student Wing Student Organisation of Indiaꯒꯤ ꯍꯥꯟꯅꯒꯤ ꯄ꯭ꯔꯁꯤꯗꯦꯟꯠ ꯑꯃꯅꯤ꯫ ꯊꯧꯗꯣꯛ ꯑꯁꯤꯅ ꯁ꯭ꯇꯦꯠ ꯑꯁꯤꯒꯤ ꯀꯥꯏꯊꯔꯛꯂꯤꯕ ꯂꯣ ꯑꯦꯟ ꯑꯣꯔꯗꯔꯒꯤ ꯐꯤꯕꯝ ꯑꯗꯨ ꯑꯃꯨꯛ ꯍꯟꯅ ꯎꯠꯂꯦ ꯍꯥꯏꯅ ꯑꯀꯥꯂꯤ ꯗꯜꯒꯤ ꯁꯦꯅꯤꯌꯔ ꯂꯤꯗꯔ ꯑꯃꯁꯨꯡ ꯄꯥꯔꯇꯤꯒꯤ ꯋꯥꯉꯥꯡꯂꯣꯏ ꯗꯜꯖꯤꯠ ꯁꯤꯡ ꯆꯤꯃꯥꯅ ꯍꯥꯏꯈꯤ꯫ ꯇꯥꯂꯤꯕꯥꯟꯅ ꯄꯨꯡ 24ꯒꯤ ꯃꯅꯨꯡꯗ ꯑꯅꯤꯁꯨꯕ ꯀꯣꯅꯨꯡ ꯄꯥꯏꯁꯤꯟꯈ꯭ꯔꯦ꯫ ꯄꯨꯡ 24 ꯐꯥꯗ꯭ꯔꯤꯉꯩꯗ ꯇꯥꯂꯤꯕꯥꯟꯒꯤ ꯈꯨꯠꯇ ꯇꯥꯈꯤꯕ ꯑꯅꯤꯁꯨꯕ ꯑꯐꯒꯥꯟ ꯄ꯭ꯔꯣꯚꯤꯟꯁꯀꯤ ꯀꯣꯅꯨꯡ ꯑꯗꯨ ꯑꯣꯏꯅ ꯉꯁꯤ ꯊꯥꯡꯖ ꯅꯨꯃꯤꯠꯇ ꯂꯥꯜꯍꯧꯕꯁꯤꯡ ꯑꯗꯨꯅ ꯖꯣꯁꯖꯥꯟꯗ ꯁꯦꯕꯔꯦꯟꯘꯥꯟ ꯁꯤꯇꯤ ꯑꯗꯨ ꯈꯨꯗꯨꯝ ꯆꯟꯈ꯭ꯔꯦ ꯍꯥꯏꯅ ꯃꯗꯨꯒꯤ ꯗꯤꯄꯨꯇꯤ ꯒꯚꯔꯅꯔ ꯑꯗꯨꯅ ꯐꯣꯡꯗꯣꯛꯈ꯭ꯔꯦ꯫ UKꯒꯤ ꯃꯤꯑꯣꯏꯁꯤꯡ ꯈꯨꯗꯛꯇ ꯑꯐꯒꯥꯅꯤꯁꯇꯥꯟ ꯊꯥꯗꯣꯛꯅꯕ ꯈꯪꯍꯟꯈ꯭ꯔꯦ꯫ ꯑꯐꯒꯥꯅꯤꯁꯇꯥꯟꯗ USꯅ ꯂꯨꯆꯤꯡꯕ ꯃꯤꯔꯩꯕꯥꯛꯀꯤ ꯐꯣꯔꯁꯁꯤꯡꯅ ꯇꯥꯂꯤꯕꯥꯟ ꯆꯍꯤ 20ꯂꯣꯝ ꯂꯥꯟꯊꯦꯡꯅꯔꯝꯂꯕꯒꯤ ꯇꯨꯡꯗ ꯑꯔꯣꯏꯕ ꯑꯣꯏꯅ ꯂꯩꯕꯥꯛ ꯑꯁꯤ ꯊꯥꯗꯣꯛꯇꯨꯅ ꯆꯠꯈꯤꯒꯗꯧꯔꯤꯕ ꯑꯗꯨꯒ ꯃꯇꯝ ꯆꯥꯅꯅ ꯇꯥꯂꯤꯕꯥꯟꯅ ꯂꯩꯕꯥꯛ ꯑꯁꯤꯒꯤ ꯂꯝ ꯃꯊꯪ ꯃꯊꯪ ꯂꯧꯁꯤꯜꯂꯛꯈꯤꯕ ꯍꯦꯔꯥꯠ, ꯂꯥꯁꯀꯟꯒꯥꯔ ꯑꯃꯁꯨꯡ ꯀꯥꯟꯗꯥꯍꯥꯔ ꯌꯥꯎꯅ ꯁꯤꯇꯤ ꯀꯌꯥꯃꯔꯨꯝꯗ ꯒꯚꯔꯟꯃꯦꯟꯠ ꯐꯣꯔꯁꯁꯤꯡꯗ ꯁꯤꯡꯅꯔꯛꯈꯤꯕꯒꯤ ꯁꯥꯊꯤꯕ ꯁꯦꯀ꯭ꯌꯨꯔꯤꯇꯤꯒꯤ ꯐꯤꯕꯝ ꯑꯁꯤꯗ ꯌꯨꯅꯥꯏꯇꯦꯗ ꯀꯤꯡꯗꯝꯒꯤ ꯃꯤꯑꯣꯏ ꯄꯨꯝꯅꯃꯛ ꯂꯩꯕꯥꯛ ꯑꯁꯤꯗꯒꯤ ꯊꯥꯗꯣꯛꯇꯨꯅ ꯂꯥꯛꯅꯕ ꯕ꯭ꯔꯤꯇꯦꯟꯅ ꯋꯥꯔꯅꯤꯡ ꯇꯧꯈ꯭ꯔꯦ꯫ ꯏꯃꯔꯖꯦꯟꯁꯤꯒꯤ ꯑꯣꯏꯅ ꯇꯦꯡꯕꯥꯡ ꯄꯤꯗꯨꯅ ꯃꯈꯣꯏꯕꯨ ꯂꯧꯊꯣꯛꯅꯕ ꯍꯣꯠꯅꯕ ꯍꯥꯏꯕꯁꯤ ꯌꯥꯝꯅ ꯁꯥꯊꯤꯅ ꯑꯀꯛꯅꯕ ꯑꯣꯏꯒꯗꯕ ꯃꯔꯝꯅ, ꯃꯗꯨꯗ ꯇꯥꯡꯖꯅꯕꯒꯤ ꯉꯥꯏꯗꯨꯅ ꯂꯩꯇꯅꯕ ꯐꯣꯔꯦꯟ ꯑꯣꯐꯤꯁꯅ ꯕ꯭ꯔꯤꯇꯦꯟꯁꯤꯡꯗ ꯋꯥꯔꯅꯤꯡ ꯇꯧꯈ꯭ꯔꯦ꯫ ꯃꯈꯣꯏꯅ ꯍꯧꯖꯤꯛ ꯑꯉꯝꯕ ꯄꯥꯝꯕꯩꯅ ꯂꯩꯕꯥꯛ ꯑꯗꯨꯗꯒꯤ ꯊꯥꯗꯣꯛꯂꯛꯀꯗꯕꯅꯤ ꯍꯥꯏꯅ ꯄꯥꯎꯇꯥꯛ ꯄꯤꯈ꯭ꯔꯦ꯫ ꯃꯅꯤꯄꯨꯔ ꯁ꯭ꯇꯦꯠ ꯀꯣꯚꯤꯗ-19ꯒꯤ ꯑꯞꯗꯦꯠꯇ ꯍꯧꯈꯤꯕ ꯄꯨꯡ 24ꯒꯤ ꯃꯅꯨꯡꯗ ꯅꯧꯅ ꯃꯤꯑꯣꯏ 736 ꯀꯣꯚꯤꯗ-19 ꯄꯣꯖꯤꯇꯤꯚ ꯑꯣꯏꯔꯦ꯫ ꯃꯤꯑꯣꯏ 921ꯅ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈ꯭ꯔꯦ꯫ ꯃꯤꯑꯣꯏ 10ꯅ ꯂꯥꯏꯆꯠ ꯑꯁꯤꯗꯒꯤ ꯂꯩꯈꯤꯗ꯭ꯔꯦ꯫ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 7,951 ꯂꯩꯔꯤ꯫ ꯂꯥꯏꯆꯠ ꯑꯁꯤꯒꯤ ꯔꯤꯀꯣꯚꯔꯤ ꯔꯦꯠ ꯆꯥꯗ 90.79 ꯌꯧꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫